ꯋꯥꯔꯛ ꯄ꯭ꯔꯣꯒ꯭ꯔꯥꯝ ꯑꯁꯦ ꯉꯁꯤ ꯍꯧꯗꯣꯛꯄꯒꯤ ꯊꯧꯔꯝ ꯃꯥꯏꯀꯩꯗꯒꯤ ꯉꯥꯏꯍꯥꯛꯀꯤ ꯃꯃꯥꯡꯗ ꯋꯥ ꯉꯥꯡꯕꯤꯔꯝꯕ ꯄꯥꯕꯨꯡ ꯄꯧ ꯏꯈꯥꯉꯝ ꯈꯨꯔꯨꯝꯖꯔꯤ꯫ ꯑꯁꯤꯒꯨꯝꯂꯕ ꯄ꯭ꯔꯣꯒ꯭ꯔꯥꯝ ꯑꯁꯦ ꯃꯌꯥꯝ ꯑꯃꯠꯇ ꯑꯣꯏꯅ ꯃꯤꯌꯥꯝ ꯀꯥꯡꯂꯨꯞ ꯊꯦꯡꯅ ꯋꯥꯍꯜꯂꯤꯕꯁꯦ, ꯃꯁꯤꯒꯨꯝꯕꯁꯦ ꯃꯤꯌꯥꯝꯗ ꯁꯪꯕꯤꯙꯥꯟ ꯀꯔꯤꯅꯣ ꯈꯪꯅꯅꯕꯒꯤ ꯉꯁꯤ ꯐꯥꯎꯗ ꯆꯍꯤ 2 ꯍꯦꯜꯂꯕꯁꯦ ꯃꯅꯤꯄꯨꯔꯒꯤ ꯃꯔꯝꯗ ꯋꯥꯍꯩ ꯑꯃꯠꯇ ꯃꯤꯅꯤꯠ 5-10 ꯐꯥꯎ ꯉꯥꯡꯗꯕ꯫ ꯚꯣꯠ ꯈꯣꯝꯃꯝꯗꯥꯏꯗꯗꯤ ꯊꯪꯅꯔꯤꯕ ꯑꯁꯥꯝꯗ ꯀꯔꯤꯗ ꯑꯇꯩ ꯑꯇꯩ ꯅꯛꯅꯈ꯭ꯔꯕ ꯁꯤꯗꯗꯤ ꯂꯥꯛꯄ, ꯍꯌꯦꯡꯁꯨ ꯑꯃꯨꯛ ꯂꯥꯛꯀꯗꯧꯔꯤ ꯕꯤꯖꯤꯅꯦꯁ ꯁꯃꯤꯠꯀꯤꯅꯦꯅ꯫ ꯑꯗꯣ ꯃꯅꯤꯄꯨꯔꯁꯤ ꯆꯪꯁꯤꯜꯂꯒ ꯀꯔꯤꯅꯣ ꯃꯅꯤꯄꯨꯔꯗ ꯊꯣꯛꯈ꯭ꯔꯤꯕ ꯊꯧꯗꯣꯛꯁꯤ ꯌꯥꯝ ꯂꯥꯏꯕꯛ ꯊꯤꯕ ꯊꯧꯗꯣꯛꯅꯤ ꯍꯥꯏꯅ ꯋꯥꯍꯩ ꯑꯃꯁꯨ ꯍꯥꯏꯗꯕ꯫ ꯁꯤꯒꯨꯝꯕ BJPꯁꯤꯅ ꯁꯤꯁꯇꯦꯃꯦꯇꯤꯀꯦꯂꯤ ꯚꯥꯔꯠꯀꯤ ꯁꯪꯕꯤꯙꯥꯟꯁꯦ ꯈꯣꯡꯒꯥꯎꯅꯔꯛꯄ, ꯑꯗꯨꯒ ꯃꯅꯤꯄꯨꯔꯗ ꯂꯩꯔꯤꯕ ꯄ꯭ꯔꯖꯥꯁꯤꯡꯁꯦ ꯌꯥꯝꯅ ꯍꯟꯊꯕ ꯃꯤꯠꯌꯦꯡ ꯑꯃꯗ ꯌꯦꯡꯉꯒ ꯇꯧꯔꯤꯕ ꯁꯥꯁꯟ ꯑꯁꯦ, ꯃꯁꯤꯅ ꯇꯥꯛꯄꯗꯤ ꯕꯥꯄꯨꯖꯤꯅ ꯄꯥꯝꯖꯔꯝꯕ ꯅꯣꯟ ꯚꯥꯏꯑꯣꯂꯦꯟꯁ, ꯚꯥꯏꯑꯣꯂꯦꯟꯁ ꯍꯤꯡꯁꯥ ꯌꯥꯎꯗꯕ, ꯗꯥꯛꯇꯔ ꯚꯤꯝꯔꯥꯎ ꯑꯝꯕꯦꯗꯀꯔꯅ ꯗ꯭ꯔꯥꯐꯇꯤꯡ ꯀꯃꯤꯇꯤꯒꯤ ꯆꯤꯌꯥꯔꯃꯦꯟ ꯌꯥꯎꯔꯒ ꯏꯕꯤꯔꯝꯕ ꯁꯪꯕꯤꯙꯥꯟꯁꯦ BJPꯁꯤꯅ ꯈꯣꯡꯒꯥꯎꯅꯕ ꯍꯥꯏꯕ ꯇꯥꯔꯦ꯫ ꯃꯣꯏ ꯑꯦꯂꯥꯌꯟꯁꯀ ꯌꯥꯎꯔꯒ 60ꯒꯤ ꯃꯅꯨꯡꯗ ꯃꯣꯏ 55 ꯂꯩꯔꯤꯕꯅꯤ꯫ ꯁꯔꯀꯥꯔ ꯁꯦꯝꯍꯟꯕ ꯌꯥꯔꯤꯕꯅꯦꯕ꯫ ꯍꯥꯟꯅꯒꯤ ꯆꯤꯐ ꯃꯤꯅꯤꯁꯇꯔ ꯁ꯭ꯔꯤ ꯕꯤꯔꯦꯟ ꯔꯤꯖꯥꯏꯟ ꯇꯧꯈ꯭ꯔꯦ꯫ ꯔꯤꯖꯥꯏꯟ ꯍꯦꯛ ꯇꯧꯈꯤꯕꯒ ꯃꯣꯏ ꯍꯧꯖꯤꯛꯁꯨ ꯑꯦꯕꯁꯣꯂꯨꯠ ꯃꯦꯖꯣꯔꯤꯇꯤ ꯑꯣꯏꯔꯤꯕꯅꯦꯕ꯫ ꯃꯣꯏ ꯁꯔꯀꯥꯔ ꯑꯃ ꯑꯃꯨꯛ ꯁꯦꯝꯍꯟꯕ ꯌꯥꯏꯑꯕ꯫ ꯁꯪꯕꯤꯙꯥꯟꯗ ꯄꯤꯔꯤꯕ ꯑꯩꯈꯣꯏ ꯄꯨꯝꯅꯃꯛꯀꯤ ꯍꯛꯁꯦ ꯃꯁꯤ ꯈꯣꯡꯒꯥꯎꯅꯕꯅꯦꯕ꯫ ꯚꯥꯔꯠ ꯑꯁꯦ ꯃꯍꯥꯇꯃꯥ ꯒꯥꯟꯙꯤꯖꯤꯅ ꯄꯥꯝꯖꯔꯝꯕ ꯃꯪꯂꯥꯟ, ꯑꯗꯨꯒ ꯗꯥꯛꯇꯔ ꯚꯤꯝꯔꯥꯎ ꯑꯝꯕꯦꯗꯀꯔꯅ ꯏꯕꯤꯔꯝꯕ ꯁꯪꯕꯤꯙꯥꯟꯁꯦ, ꯃꯁꯤꯒꯤ ꯃꯔꯥꯏꯕꯛꯁꯤ ꯀꯗꯥꯏꯗ ꯂꯥꯛꯀꯅꯤ? ꯑꯗꯨꯒ ꯁ꯭ꯔꯤ ꯅꯔꯦꯟꯗ꯭ꯔ ꯃꯣꯗꯤꯅ ꯑꯃꯦꯔꯤꯀꯥꯗ ꯄ꯭ꯔꯤꯊꯤꯕꯤꯒꯤ ꯃꯐꯝ ꯑꯃꯗ ꯆꯠꯄꯗ ꯚꯥꯔꯠ ꯑꯁꯦ ꯗꯦꯃꯣꯀ꯭ꯔꯦꯁꯤꯒꯤ ꯃꯃꯥꯅꯦꯅ ꯍꯥꯏꯔꯤꯑꯕ꯫ ꯃꯅꯤꯄꯨꯔꯗ BJPꯒꯤ ꯂꯩꯉꯥꯛ ꯑꯁꯤꯒꯤ ꯃꯈꯥꯗ ꯚꯥꯔꯠ ꯑꯃꯁꯨꯡ ꯃꯅꯤꯄꯨꯔꯗ ꯑꯩꯈꯣꯏꯒꯤ ꯆꯠꯅꯔꯤꯕ ꯂꯣ, ꯑꯩꯈꯣꯏꯒꯤ ꯂꯣ, ꯑꯩꯈꯣꯏꯒꯤ ꯁꯪꯕꯤꯙꯥꯟ, ꯍꯤꯟꯗꯤꯗ, ꯏꯪꯂꯤꯁꯇ ꯑꯩꯈꯣꯏꯒꯤ ꯀꯣꯟꯁꯇꯤꯇ꯭ꯌꯨꯁꯟ ꯍꯥꯏꯔꯤꯕ ꯑꯩꯈꯣꯏꯒꯤ ꯂꯣ, ꯑꯩꯈꯣꯏꯒꯤ ꯆꯠꯅ ꯄꯊꯥꯞꯁꯦ, ꯃꯁꯤ ꯇꯞꯅ ꯇꯞꯅ ꯁꯣꯛꯆꯤꯜꯂꯛꯄꯅ ꯃꯔꯝ ꯑꯣꯏꯔꯀꯥꯟꯗ ꯉꯁꯤ ꯅꯨꯡꯁꯤꯔꯕ ꯂꯝꯗꯝ ꯑꯁꯤꯒꯤ ꯏꯆꯤꯟ ꯏꯅꯥꯎ ꯏꯃꯥ ꯏꯕꯦꯜꯁꯤꯡ ꯇꯞꯅ ꯇꯞꯅ ꯑꯋꯥꯕ ꯐꯤꯕꯝꯗ ꯑꯩꯈꯣꯏ ꯇꯥꯔꯛꯄ ꯑꯩꯈꯣꯏ ꯊꯦꯡꯅꯔꯤ꯫ ꯉꯁꯤꯃꯛ ꯃꯅꯤꯄꯨꯔꯗ ꯊꯦꯡꯅꯔꯤꯕ ꯑꯗꯨꯛꯀꯤ ꯃꯇꯤꯛ ꯋꯥꯔꯕ ꯃꯅꯤꯄꯨꯔꯒꯤ ꯏꯃꯥꯁꯤꯡꯒꯤ ꯃꯤꯠꯂꯨꯒꯤ ꯄꯤꯔꯥꯡ, ꯃꯄꯥ ꯑꯣꯏꯕꯁꯤꯡꯒꯤ ꯑꯗꯨꯒꯨꯝꯕ ꯑꯋꯥ ꯆꯩꯔꯥꯛꯇꯨ, ꯅꯨꯡꯁꯤꯔꯕ ꯃꯆꯥ ꯀꯌꯥ ꯀꯥꯏꯅꯕꯒꯤ, ꯅꯨꯡꯁꯤꯔꯕ ꯏꯆꯤꯟ ꯏꯅꯥꯎ ꯀꯌꯥ, ꯅꯨꯡꯁꯤꯅꯔꯕ, ꯅꯨꯡꯁꯤꯔꯕ ꯑꯩꯈꯣꯏꯒꯤ ꯀꯝꯃꯨꯅꯤꯇꯤ ꯃꯌꯥꯝꯁꯤꯗ ꯁꯣꯛꯆꯜꯂꯛꯏꯕ ꯈꯨꯗꯤꯡꯃꯛ ꯃꯌꯥꯝꯁꯤꯡ ꯑꯁꯦ ꯉꯁꯤ ꯑꯩꯈꯣꯏꯒꯤ ꯏꯊꯛꯇ ꯂꯩꯔꯤꯕ ꯑꯩꯈꯣꯏꯅ ꯆꯠꯅꯒꯗꯕ ꯑꯗꯨꯒꯨꯝꯕ ꯁꯤꯁꯇꯦꯝ, ꯑꯗꯨꯒꯨꯝꯕ ꯂꯣ ꯃꯌꯥꯝ ꯑꯗꯣ ꯃꯁꯤ ꯆꯠꯂꯛꯇꯕꯗꯒꯤ, ꯂꯩꯉꯥꯛ ꯑꯁꯤꯅ ꯄꯥꯡꯊꯣꯔꯛꯇꯕꯗꯒꯤ ꯉꯁꯤꯒꯤ ꯂꯝꯗꯝ ꯑꯁꯤꯒꯤ ꯅꯨꯡꯁꯤꯖꯔꯕ ꯏꯆꯤꯟ ꯏꯅꯥꯎ ꯑꯍꯜ ꯂꯃꯟ ꯈ꯭ꯋꯥꯏ, ꯑꯩꯈꯣꯏ ꯈ꯭ꯋꯥꯏ ꯈꯨꯗꯤꯡꯃꯛꯁꯤꯡꯅ ꯑꯋꯥꯕ ꯇꯥꯔꯤꯕꯁꯤ ꯃꯁꯤꯗꯒꯤꯅꯤ꯫ ꯃꯔꯝ ꯑꯁꯤꯅ ꯑꯩꯈꯣꯏ ꯁꯪꯕꯤꯙꯥꯟ ꯀꯟꯅꯅꯕꯒꯤ ꯑꯩꯈꯣꯏ ꯈꯣꯡꯖꯪ ꯆꯪꯁꯤꯟꯁꯤ꯫ ꯂꯣꯏꯅꯅ ꯁꯪꯕꯤꯙꯥꯟꯕꯨ ꯁꯦꯝꯃꯤꯕ ꯗꯥꯛꯇꯔ ꯚꯤꯝꯔꯥꯎ ꯑꯝꯕꯦꯗꯀꯔ, the founding father of our Constitution, ꯑꯗꯒꯤ ꯑꯩꯈꯣꯏ ꯂꯩꯕꯥꯛ ꯑꯁꯤ ꯁꯦꯝꯃꯛꯈꯤꯕꯗ ꯑꯆꯧꯕ ꯊꯧꯗꯥꯡ ꯂꯧꯈꯤꯕ, ꯃꯄꯨꯟꯁꯤꯗ ꯀꯠꯊꯣꯛꯇꯨꯅꯗ ꯂꯥꯛꯑꯕ ꯑꯗꯨꯒꯨꯝꯕ ꯕ꯭ꯔꯤꯇꯤꯁ ꯁꯥꯝꯔꯥꯖ꯭ꯌꯒꯤ ꯁꯥꯁꯟ ꯑꯗꯣ ꯃꯔꯨ ꯐꯪꯅ ꯐꯨꯛꯇꯣꯛꯑꯒ ꯉꯁꯤ ꯑꯩꯈꯣꯏ ꯈꯨꯗꯤꯡꯃꯛꯀꯤ ꯅꯤꯡꯈꯥ ꯇꯝꯕ, ꯑꯩꯈꯣꯏ ꯈꯨꯗꯤꯡꯃꯛꯀꯤ ꯍꯛ ꯃꯌꯥꯝ, ꯑꯩꯈꯣꯏ ꯈꯨꯗꯤꯡꯃꯛ ꯑꯗꯨꯒꯨꯝꯕ ꯗꯤꯃꯣꯀ꯭ꯔꯦꯇꯤꯛ ꯑꯣꯏꯕ ꯂꯩꯕꯥꯛ ꯑꯃ ꯆꯠꯂꯤꯕ ꯑꯁꯦ ꯑꯩꯈꯣꯏꯒꯤ ꯑꯗꯨꯒꯨꯝꯕ ꯂꯤꯗꯔ ꯕꯥꯄꯨꯖꯤ, ꯃꯍꯥꯇꯃꯥ ꯒꯥꯟꯙꯤꯖꯤꯒꯤ ꯑꯗꯨꯒꯨꯝꯕ ꯋꯥꯈꯜꯂꯣꯟ, ꯑꯥꯏꯗꯤꯌꯣꯂꯣꯖꯤ, ꯑꯥꯏꯗꯤꯌꯥꯁ ꯃꯌꯥꯝꯁꯤꯡ ꯑꯗꯣ ꯃꯗꯨꯅ ꯆꯠꯊꯔꯛꯄ, ꯃꯗꯨꯒꯤ ꯂꯦꯒꯦꯁꯤ ꯃꯌꯥꯝ, ꯃꯗꯨꯒꯤ ꯋꯥꯈꯜꯂꯣꯟ ꯃꯌꯥꯝꯁꯤꯡ ꯑꯗꯨꯅ ꯉꯁꯤ ꯚꯥꯔꯠ ꯕꯔꯁꯗ ꯑꯃꯁꯨꯡ ꯃꯅꯤꯄꯨꯔꯗ ꯑꯩꯈꯣꯏ ꯉꯁꯤ ꯄꯨꯝꯅꯃꯛ ꯃꯣꯃꯣꯟ ꯅꯣꯛꯅ ꯍꯤꯡꯕ ꯉꯝꯃꯤꯕ, ꯑꯩꯈꯣꯏ ꯈꯨꯗꯤꯡꯃꯛꯀꯤ ꯑꯄꯥꯝꯕ ꯊꯨꯡꯕ ꯉꯝꯃꯤꯕ ꯍꯥꯏꯔꯤꯕ ꯗꯤꯃꯣꯀ꯭ꯔꯦꯇꯤꯛ ꯑꯣꯏꯕ ꯁ꯭ꯇꯦꯠ, ꯗꯤꯃꯣꯀ꯭ꯔꯦꯇꯤꯛ ꯑꯣꯏꯕ ꯀꯟꯇ꯭ꯔꯤ ꯑꯁꯤꯗ ꯉꯁꯤꯗꯤ ꯇꯞꯅ ꯇꯞꯅ ꯃꯤꯑꯣꯏ ꯈꯔꯅ ꯉꯁꯤ ꯄꯨꯝꯅꯃꯛ ꯃꯥꯡꯍꯜꯂꯛꯄꯁꯤꯒꯤꯗꯃꯛꯇ ꯖꯥꯏ ꯕꯥꯄꯨ, ꯖꯥꯏ ꯗꯥꯛꯇꯔ ꯑꯝꯕꯦꯗꯀꯔ, ꯖꯥꯏ ꯃꯍꯥꯇꯃꯥ ꯒꯥꯟꯙꯤ, ꯖꯥꯏ ꯁꯪꯕꯤꯙꯥꯟ ꯍꯥꯏꯗꯅ ꯃꯁꯤꯒꯤ ꯀꯦꯝꯄꯦꯟꯁꯦ ꯑꯩꯈꯣꯏ ꯆꯠꯅꯅꯕ ꯉꯁꯤꯗꯤ ꯃꯐꯝ ꯈꯨꯗꯤꯡꯃꯛꯇ, ꯚꯥꯔꯠꯀꯤ ꯃꯐꯝ ꯈꯨꯗꯤꯡꯃꯛꯇ, ꯈꯨꯟ ꯈꯨꯗꯤꯡꯃꯛꯇ ꯆꯠꯅꯅꯕꯒꯤ ꯄꯥꯟꯗꯝ ꯉꯁꯤ ꯑꯩꯈꯣꯏꯅ ꯊꯝꯃꯤ꯫ ꯑꯁꯤꯒꯨꯝꯕ